ꯑꯍꯥꯟꯕꯗ ꯑꯩꯈꯣꯏꯅ ꯁꯦꯝꯗꯣꯛꯂꯕ ꯄꯦꯡꯕꯥ ꯉꯥꯁꯤ ꯊꯨꯝ ꯈꯔ ꯃꯆꯨ ꯈꯔ ꯍꯥꯞꯄꯒ ꯃꯨꯟꯅ ꯇꯣꯠꯄꯤꯒꯅꯤ꯫ ꯆꯨꯝꯅ ꯃꯨꯟꯅ ꯇꯣꯠꯂꯕ ꯃꯇꯨꯡꯗ ꯑꯩꯈꯣꯏꯅ ꯊꯥꯎꯗ ꯑꯃꯨꯛ ꯉꯥꯁꯤ ꯇꯥꯎꯊꯣꯛꯄꯤꯒꯗꯕꯅꯤ꯫ ꯑꯗꯨꯒ ꯍꯧꯖꯤꯛ ꯄꯦꯡꯕꯥꯁꯦ ꯊꯣꯡꯕꯗ ꯆꯪꯒꯗꯕ ꯃꯆꯜ ꯈꯔ ꯍꯥꯏꯖꯔꯛꯀꯦ: ꯈꯥꯃꯦꯟ ꯑꯁꯤꯟꯕ ꯈꯔ, ꯇꯤꯜꯍꯧ ꯈꯔ, ꯖꯤꯔꯥ ꯄꯥꯎꯗꯔ ꯈꯔ, ꯁꯨꯗꯣꯛꯂꯕ ꯆꯅꯝ ꯈꯔ, ꯑꯗꯨꯒ ꯃꯔꯣꯏ ꯅꯥꯀꯨꯞꯄꯤ ꯈꯔ, ꯍꯋꯥꯏ ꯊꯔꯥꯛ ꯃꯔꯨ ꯈꯔ, ꯎꯁꯤꯡꯁꯥ, ꯑꯗꯒꯤ ꯁꯤꯡ ꯑꯃꯗꯤ ꯑꯩꯈꯣꯏꯒꯤ ꯇꯦꯖꯄꯥꯠ ꯃꯅꯥ ꯍꯥꯏꯔ ꯈꯪꯅꯕ ꯃꯅꯥ ꯑꯗꯨ ꯁꯤꯖꯤꯟꯅꯒꯅꯤ꯫ Kalian mau rok nih sini. Ini beson nih atik pak.